ꯃꯤꯌꯥꯝꯅ ꯀꯤꯅꯔꯤꯕ ꯂꯥꯏꯅꯥ ꯀꯦꯟꯁꯔ ꯍꯥꯏꯔꯤꯕ ꯂꯥꯏꯅꯥ ꯑꯁꯤꯁꯨ ꯃꯇꯧ ꯀꯔꯝ ꯍꯥꯏꯅ ꯄꯣꯛꯍꯜꯂꯛꯄꯒꯦ ꯍꯥꯏꯕꯗꯨ ꯑꯈꯪ ꯑꯍꯩꯁꯤꯡꯅ ꯁ꯭ꯇꯗꯤꯒꯤ ꯃꯇꯨꯡ ꯏꯟꯅ ꯁꯤꯌꯔ ꯇꯧꯔꯛꯄꯗꯨ ꯑꯩꯅ ꯑꯃꯨꯛ ꯃꯌꯥꯝꯗ ꯑꯃꯨꯛ ꯁꯤꯌꯔ ꯇꯧꯖꯒꯦ꯫ ꯁꯣꯏꯈꯤꯕ ꯌꯥꯎꯔꯁꯨ ꯃꯌꯥꯝꯅ ꯉꯥꯛꯄꯤꯒꯅꯤ꯫ ꯐꯦꯠ ꯌꯥꯝꯅ ꯌꯥꯎꯕ ꯆꯤꯟꯖꯥꯛ ꯆꯥꯕꯅ ꯏꯟꯇꯦꯁꯇꯥꯏꯟꯗ ꯀꯦꯟꯁꯔ ꯇꯧꯍꯜꯂꯤ, ꯁ꯭ꯇꯗꯤ꯫ ꯐꯦꯠ ꯃꯔꯥꯡ ꯀꯥꯏꯅ ꯌꯥꯎꯕ ꯆꯤꯟꯖꯥꯛ ꯇꯣꯏꯅ ꯆꯥꯔꯕꯗꯤ ꯏꯟꯇꯦꯁꯇꯤꯅꯦꯜ ꯀꯦꯟꯁꯔꯒꯤ ꯔꯤꯁꯛ ꯍꯦꯟꯒꯠꯍꯜꯂꯛꯏ ꯍꯥꯏꯕ ꯁ꯭ꯇꯗꯤ ꯑꯃꯗꯒꯤ ꯈꯪꯕ ꯉꯝꯂꯦ꯫ ꯌꯨꯅꯤꯚꯔꯁꯤꯇꯤ ꯑꯣꯐ ꯄꯦꯟꯁꯤꯜꯚꯦꯅꯤꯌꯥꯒꯤ ꯔꯤꯁꯥꯔꯆꯔ ꯖꯣꯟ ꯂꯦꯝꯕ꯭ꯔꯤꯁꯅ ꯍꯥꯏꯈꯤ, ꯎꯆꯤꯗ ꯆꯥꯡꯌꯦꯡ ꯇꯧꯗꯨꯅ ꯌꯦꯡꯕꯗ ꯐꯦꯠ ꯌꯥꯝꯅ ꯌꯥꯎꯕ ꯆꯤꯟꯖꯥꯛ ꯆꯥꯕꯅ ꯏꯟꯇꯦꯁꯇꯥꯏꯟꯗ ꯀꯦꯟꯁꯔ ꯇꯧꯍꯜꯂꯤ ꯍꯥꯏꯕ ꯈꯪꯂꯛꯄꯅꯤ꯫ ꯃꯣꯂꯤꯀꯨꯂꯔ ꯀꯦꯟꯁꯔ ꯔꯤꯁꯔꯆ ꯖꯔꯅꯦꯜꯗ ꯐꯣꯡꯂꯛꯈꯤꯕ ꯁ꯭ꯇꯗꯤꯒꯤ ꯔꯤꯄꯣꯔꯠꯅ ꯍꯥꯏꯈꯤ, ꯍꯛꯆꯥꯡ ꯂꯨꯝꯕ ꯅꯠꯇ꯭ꯔꯒꯅ ꯂꯨꯝꯗꯕ ꯑꯃꯁꯨꯡ ꯃꯌꯥꯡ ꯀꯪꯕ ꯅꯠꯇ꯭ꯔꯒꯅ ꯃꯁꯥ ꯅꯣꯏꯕꯒꯤ ꯋꯥꯐꯝꯅ ꯇꯣꯉꯥꯟꯅ ꯊꯝꯈ꯭ꯔꯒ, ꯆꯥꯕ ꯊꯛꯄꯒꯤ ꯃꯑꯣꯡ ꯁꯣꯏꯔꯕꯗꯤ ꯏꯟꯇꯦꯁꯇꯥꯏꯟꯗ ꯀꯦꯟꯁꯔ ꯇꯧꯔꯛꯏ ꯍꯥꯏꯕ ꯃꯌꯦꯛ ꯁꯦꯡꯅ ꯈꯪꯂꯦ꯫ ꯍꯛꯆꯥꯡꯒꯤ ꯑꯔꯨꯝꯕ ꯑꯃꯁꯨꯡ ꯑꯅꯣꯏꯕ ꯍꯦꯟꯕ ꯍꯥꯏꯕꯁꯤ ꯀꯦꯟꯁꯔꯒꯤ ꯃꯔꯨꯑꯣꯏꯕ ꯔꯤꯁꯛ ꯐꯦꯛꯇꯔꯅꯤ꯫ ꯑꯗꯨꯝ ꯑꯣꯏꯅꯃꯛ, ꯃꯌꯥꯡ ꯀꯪꯕ ꯃꯤꯑꯣꯏ ꯑꯣꯏꯔꯕꯁꯨ ꯐꯦꯠꯀꯤ ꯁꯔꯨꯛ ꯌꯥꯎꯕ ꯆꯤꯟꯖꯥꯛ ꯇꯣꯏꯅ ꯆꯥꯔꯕꯗꯤ ꯀꯣꯂꯣꯔꯦꯛꯇꯦꯜ ꯀꯦꯟꯁꯔꯒꯤ ꯔꯤꯁꯛ ꯍꯦꯟꯒꯠꯂꯛꯏ ꯍꯥꯏꯅ ꯌꯨꯅꯤꯚꯔꯁꯤꯇꯤ ꯑꯣꯐ ꯄꯦꯟꯁꯤꯜꯚꯦꯅꯤꯌꯥꯒꯤ ꯔꯤꯁꯥꯔꯆꯔ ꯑꯦꯗꯤꯃꯥꯔꯥ ꯔꯤꯁꯅ ꯐꯣꯡꯗꯣꯛꯈꯤ꯫ ꯔꯤꯁꯥꯔꯆꯔꯁꯤꯡꯅ ꯎꯆꯤ ꯈꯔꯗ ꯐꯦꯠꯀꯤ ꯁꯔꯨꯛ ꯀꯥ ꯍꯦꯟꯅ ꯌꯥꯎꯕ ꯆꯤꯟꯖꯥꯛ ꯄꯤꯖꯔꯝꯃꯤ, ꯑꯇꯣꯞꯄ ꯈꯔꯅ ꯏꯆꯝ ꯆꯝꯕ ꯃꯑꯣꯡꯗ ꯑꯇꯩ ꯑꯇꯣꯞꯄ ꯆꯤꯟꯖꯥꯛꯁꯤꯡ ꯄꯤꯖꯔꯝꯃꯤ꯫ ꯃꯇꯝ ꯈꯔꯒꯤ ꯃꯇꯨꯡꯗ ꯆꯥꯡꯗꯝꯅꯗꯨꯅ ꯌꯦꯡꯕꯗ ꯐꯦꯠꯀꯤ ꯁꯔꯨꯛ ꯀꯥ ꯍꯦꯟꯅ ꯆꯥꯕ ꯆꯤꯟꯖꯥꯛ ꯄꯤꯖꯕ ꯎꯆꯤ ꯀꯥꯡꯂꯨꯞ ꯑꯗꯨ ꯏꯟꯇꯦꯁꯇꯤꯅꯦꯜ ꯀꯦꯟꯁꯔꯒꯤ ꯔꯤꯁꯛ ꯋꯥꯡꯈꯠꯂꯛꯄ ꯊꯦꯡꯅꯈꯤ꯫ ꯐꯦꯠ ꯌꯥꯎꯕ ꯆꯤꯟꯖꯥꯛ ꯆꯥꯕꯅ ꯊꯣꯛꯍꯜꯂꯛꯄ ꯌꯥꯕ ꯈꯨꯗꯛꯀꯤ ꯑꯣꯏꯕ ꯁꯥꯏꯗ ꯏꯐꯦꯛꯇꯤ ꯄꯨꯛ ꯅꯨꯡꯁꯤꯠ ꯀꯥꯕ, ꯄꯨꯛ ꯀꯟꯈꯠꯄ, ꯊꯒꯦꯕꯗ ꯑꯁꯤꯟꯕ ꯀꯥꯕ ꯑꯃꯁꯨꯡ ꯊꯕꯥꯛ ꯁꯥꯕꯅꯤ꯫ ꯇꯨꯡꯗ ꯊꯣꯛꯍꯜꯂꯛꯄ ꯌꯥꯕ ꯂꯣꯡ ꯇꯔꯝ ꯁꯥꯏꯗ ꯏꯐꯦꯛꯅ ꯍꯥꯔꯠ ꯗꯤꯖꯤꯖꯀꯤ ꯔꯤꯁꯛ ꯍꯦꯟꯒꯠꯍꯟꯕꯅꯤ꯫ ꯍꯛꯆꯥꯡ ꯐꯅ ꯂꯩꯅꯕꯒꯤꯗꯃꯛ ꯐꯦꯠꯀꯤ ꯁꯔꯨꯛ ꯈꯔꯗꯤ ꯑꯗꯨꯃꯛ ꯆꯥꯕ ꯃꯊꯧ ꯇꯥꯏ, ꯑꯗꯨꯕꯨ ꯑꯀꯛꯅꯕ ꯆꯥꯡ ꯑꯃ ꯂꯩꯒꯗꯕꯅꯤ꯫ ꯅ꯭ꯌꯨ ꯌꯣꯔꯛ ꯇꯥꯏꯝꯁ ꯍꯦꯜꯊ ꯒꯥꯏꯗꯂꯥꯏꯟꯒꯤ ꯔꯤꯀꯃꯦꯟꯗꯦꯁꯟꯒꯤ ꯃꯇꯨꯡ ꯏꯟꯅ, ꯁꯦꯆꯨꯔꯦꯇꯦꯗ ꯐꯦꯠ ꯑꯃꯁꯨꯡ ꯇ꯭ꯔꯥꯟꯁ ꯐꯦꯠꯀꯤ ꯆꯥꯡ ꯍꯟꯊꯔꯒ ꯑꯟꯁꯦꯆꯨꯔꯦꯇꯦꯗ ꯐꯦꯠꯀꯤ ꯆꯥꯡꯅ ꯍꯦꯟꯅ ꯆꯥꯒꯗꯕꯅꯤ꯫ ꯇꯣꯉꯥꯟ ꯇꯣꯉꯥꯟꯕ ꯁꯥ, ꯃꯔꯨꯑꯣꯏꯅ ꯔꯦꯗ ꯃꯤꯠꯇ ꯁꯦꯆꯨꯔꯦꯇꯦꯗ ꯑꯃꯗꯤ ꯇ꯭ꯔꯥꯟꯁ ꯐꯦꯠ ꯌꯥꯎꯏ꯫ ꯑꯣꯂꯤꯚ ꯑꯣꯏꯜ ꯑꯃꯗꯤ ꯉꯥ ꯃꯈꯜ ꯈꯔꯗꯅ ꯑꯟꯁꯦꯆꯨꯔꯦꯇꯦꯗ ꯐꯦꯠ ꯌꯥꯎꯏ꯫ ꯁꯦꯆꯨꯔꯦꯇꯦꯗ ꯑꯃꯁꯨꯡ ꯇ꯭ꯔꯥꯟꯁ ꯐꯦꯠ ꯌꯥꯝꯅ ꯆꯥꯕꯅ ꯏꯟꯐ꯭ꯂꯦꯃꯦꯁꯟ ꯊꯣꯛꯍꯟꯗꯨꯅ ꯏꯟꯇꯦꯁꯇꯤꯅꯦꯜ ꯀꯦꯟꯁꯔꯒꯤ ꯔꯤꯁꯛ ꯍꯦꯟꯒꯠꯍꯟꯕꯅꯤ꯫ ꯑꯃꯦꯔꯤꯀꯟ ꯍꯥꯔꯠ ꯑꯦꯁꯣꯁꯤꯌꯦꯁꯟꯒꯤ ꯔꯤꯄꯣꯔꯠ ꯑꯃꯅ ꯍꯥꯏꯈꯤ, ꯆꯥꯡꯆꯠꯇ ꯑꯃꯦꯔꯤꯀꯟꯁꯤꯡꯒꯤ ꯆꯤꯟꯖꯥꯛꯇ ꯐꯦꯠꯀꯤ ꯁꯔꯨꯛ ꯌꯥꯝꯅ ꯌꯥꯎꯏ, ꯃꯗꯨꯅ ꯃꯔꯝ ꯑꯣꯏꯔꯒ ꯗꯥꯏꯕꯤꯇꯤꯁ ꯑꯃꯗꯤ ꯀꯣꯔꯣꯅꯔꯤ ꯍꯥꯔꯠ ꯗꯤꯖꯤꯖꯅꯆꯤꯡꯕ ꯈꯨꯗꯣꯡ ꯊꯤꯅꯤꯡꯉꯥꯏ ꯑꯣꯏꯔꯕ ꯂꯥꯏꯅꯥꯁꯤꯡꯒꯤ ꯔꯤꯁꯛ ꯍꯦꯟꯒꯠꯍꯜꯂꯤ꯫ ꯁꯦꯆꯨꯔꯦꯇꯦꯗ ꯐꯦꯠ ꯑꯃꯁꯨꯡ ꯀꯣꯂꯦꯁꯇꯦꯔꯣꯜ ꯌꯥꯝꯅ ꯌꯥꯎꯕ ꯆꯤꯟꯖꯥꯛ ꯆꯥꯕꯅ ꯏ ꯎꯇꯣꯡꯁꯤꯡ ꯐꯨꯟꯖꯤꯟꯍꯜꯂꯤ꯫ ꯏꯟꯈꯠꯂꯛꯂꯤꯕ ꯑꯉꯥꯡꯁꯤꯡꯗꯤ ꯑꯌꯥꯝꯕꯅ ꯃꯇꯝꯗ ꯆꯦꯟ ꯆꯣꯡꯗꯨꯅ ꯁꯥꯟꯅꯕꯅꯤꯅ ꯐꯦꯠ ꯌꯥꯎꯕ ꯆꯤꯟꯖꯥꯛ ꯆꯥꯔꯕꯁꯨ ꯊꯣꯏꯅ ꯑꯀꯥꯏꯕ ꯂꯩꯇꯦ꯫ ꯑꯉꯥꯡ ꯑꯣꯏꯔꯒꯁꯨ ꯍꯛꯆꯥꯡ ꯂꯦꯡ ꯑꯣꯠꯄꯒꯤ ꯆꯥꯡ ꯋꯥꯠꯂꯒꯗꯤ ꯐꯦꯠ ꯌꯥꯎꯕ ꯆꯤꯟꯖꯥꯛ ꯆꯥꯕꯗ ꯈꯨꯗꯣꯡꯊꯤꯅꯤꯡꯉꯥꯏ ꯑꯣꯏ꯫ ꯃꯤꯑꯣꯏꯕꯅ ꯆꯥꯕꯗ ꯌꯥꯎꯈꯤꯕ ꯁꯦꯆꯨꯔꯦꯇꯦꯗ ꯐꯦꯠ ꯑꯃꯁꯨꯡ ꯇ꯭ꯔꯥꯟꯁ ꯐꯦꯠꯅ ꯏ ꯎꯇꯣꯡꯗ ꯄꯩꯁꯤꯜꯂꯛꯄꯗꯒꯤ ꯏ ꯎꯇꯣꯡ ꯑꯗꯨ ꯈꯨꯖꯤꯜꯂꯛꯏ꯫ ꯃꯗꯨꯅ ꯃꯔꯝ ꯑꯣꯏꯔꯒ ꯏꯒꯤ ꯏꯆꯦꯜꯗ ꯑꯀꯥꯏꯕ ꯊꯣꯛꯍꯜꯂꯛꯏ꯫ ꯊꯧꯑꯣꯡ ꯑꯁꯤꯕꯨ ꯑꯦꯊꯦꯔꯣꯁꯀ꯭ꯂꯦꯔꯣꯁꯤꯁ ꯍꯥꯏꯅ ꯈꯪꯅꯩ꯫ ꯀꯣꯂꯦꯁꯇꯦꯔꯣꯜ ꯌꯥꯝꯅ ꯌꯥꯎꯕ ꯆꯤꯟꯖꯥꯛ ꯆꯥꯔꯕꯗꯤ ꯍꯥꯏꯄꯔꯇꯦꯟꯁꯟ, ꯕ꯭ꯂꯗ ꯄ꯭ꯔꯦꯁꯔ ꯋꯥꯡꯕ ꯑꯣꯏꯍꯜꯂꯛꯏ꯫ ꯏ ꯎꯇꯣꯡ ꯐꯨꯟꯖꯤꯜꯂꯛꯇꯨꯅ ꯏꯒꯤ ꯏꯆꯦꯜꯗ ꯑꯀꯥꯏꯕ ꯊꯣꯛꯂꯛꯄꯗꯒꯤ ꯕ꯭ꯂꯗ ꯄ꯭ꯔꯦꯁꯔ ꯋꯥꯡꯈꯠꯂꯛꯄꯅꯤ꯫ ꯀꯤꯗꯅꯤ ꯌꯥꯎꯅ ꯇꯣꯉꯥꯟ ꯇꯣꯉꯥꯟꯕ ꯍꯛꯆꯥꯡꯒꯤ ꯀꯌꯥꯠꯁꯤꯡꯗ ꯑꯀꯥꯏꯕ ꯊꯣꯛꯍꯜꯂꯛꯄ ꯃꯔꯝꯅ ꯕ꯭ꯂꯗ ꯄ꯭ꯔꯦꯁꯔ ꯋꯥꯡꯕꯒꯤ ꯊꯧꯑꯣꯡ ꯑꯁꯤ ꯈꯨꯗꯣꯡꯊꯤꯅꯤꯡꯉꯥꯏ ꯑꯣꯏ꯫ ꯕ꯭ꯂꯗ ꯄ꯭ꯔꯦꯁꯔ ꯋꯥꯡꯕꯅ ꯊꯣꯛꯍꯜꯂꯛꯄ ꯌꯥꯕ ꯈꯨꯗꯣꯡꯊꯤꯅꯤꯡꯉꯥꯏ ꯑꯣꯏꯕ ꯊꯧꯑꯣꯡꯁꯤꯡꯗꯤ ꯍꯥꯔꯠ ꯑꯦꯇꯦꯛ, ꯁ꯭ꯇ꯭ꯔꯣꯛ ꯑꯃꯗꯤ ꯀꯤꯗꯅꯤ ꯐꯦꯂꯤꯌꯔꯅꯆꯤꯡꯕꯅꯤ꯫ ꯆꯥꯕ ꯊꯛꯄꯒꯤ ꯃꯑꯣꯡ ꯁꯣꯏꯗꯨꯅ ꯍꯛꯆꯥꯡꯒꯤ ꯑꯔꯨꯝꯕ ꯍꯦꯟꯒꯠꯂꯛꯄꯗꯒꯤ ꯇꯥꯏꯞ 2 ꯗꯥꯏꯕꯤꯇꯤꯁ ꯅꯥꯔꯛꯄ ꯇꯥꯔꯕꯗꯤ ꯑꯃꯨꯛꯀ ꯍꯦꯟꯅ ꯈꯨꯗꯣꯡꯊꯤꯅꯤꯡꯉꯥꯏ ꯑꯣꯏ꯫ ꯑꯦꯊꯦꯔꯣꯁꯀ꯭ꯂꯦꯔꯣꯁꯤꯁꯅ ꯃꯔꯝ ꯑꯣꯏꯔꯒ ꯕ꯭ꯔꯦꯟ ꯌꯥꯎꯕ ꯏ ꯎꯇꯣꯡ ꯐꯨꯟꯖꯤꯜꯂꯛꯂꯕꯗꯤ ꯁ꯭ꯇ꯭ꯔꯣꯛ ꯇꯧꯔꯛꯄ ꯌꯥꯏ꯫ ꯍꯥꯔꯠꯀꯤ ꯔꯤꯖꯟꯗ ꯂꯩꯕ ꯏ ꯎꯇꯣꯡ ꯐꯨꯜꯂꯒꯅ ꯍꯥꯔꯠ ꯑꯦꯇꯦꯛ ꯇꯧꯔꯛꯏ꯫ ꯍꯥꯔꯠ ꯑꯦꯇꯦꯛ ꯑꯃꯗꯤ ꯁ꯭ꯇ꯭ꯔꯣꯛꯅ ꯃꯤ ꯁꯤꯍꯟꯕ ꯌꯥꯏ꯫ ꯑꯩꯈꯣꯏꯅ ꯆꯥꯁꯤꯟꯈꯤꯕ ꯆꯤꯟꯖꯥꯛ ꯈꯨꯗꯤꯡꯃꯛ ꯗꯥꯏꯖꯦꯁꯇꯤꯚ ꯁꯤꯁꯇꯦꯝꯅ ꯇꯨꯝꯍꯟꯕꯗ ꯒ꯭ꯌꯥꯁ ꯊꯣꯛꯂꯛꯏ꯫ ꯑꯗꯨꯕꯨ ꯒ꯭ꯌꯥꯁ ꯀꯥ ꯍꯦꯟꯅ ꯊꯣꯛꯂꯛꯂꯕꯗꯤ ꯍꯛꯆꯥꯡ ꯅꯨꯡꯉꯥꯏꯍꯟꯗꯦ꯫ National Digestive Diseases Information Clearing Houseꯀꯤ report ꯃꯇꯨꯡ ꯏꯟꯅ, ꯐꯦꯠ ꯌꯥꯎꯕ ꯆꯤꯟꯖꯥꯛ ꯌꯥꯝꯅ ꯆꯥꯔꯕꯗꯤ ꯄꯨꯛ ꯏꯊꯟ ꯊꯟꯒꯠꯇꯨꯅ ꯂꯩꯕ ꯃꯔꯝꯅ ꯅꯨꯡꯁꯤꯠ ꯀꯥꯔꯛꯄꯗꯒꯤ ꯍꯛꯆꯥꯡ ꯅꯨꯡꯉꯥꯏꯍꯟꯗꯦ꯫ ꯃꯔꯨꯑꯣꯏꯅ ꯊꯥꯎꯗ ꯇꯥꯎꯕ ꯅꯠꯇ꯭ꯔꯒꯅ ꯉꯧꯕ ꯆꯤꯟꯖꯥꯛ ꯆꯥꯕꯗꯒꯤ ꯈꯨꯗꯣꯡꯆꯥꯗꯕ ꯑꯁꯤ ꯑꯣꯏꯍꯜꯂꯛꯏ꯫ ꯌꯥꯝꯅ ꯇꯣꯏꯅ ꯊꯒꯦꯕꯗ ꯑꯁꯤꯟꯕ ꯀꯥꯕꯒꯤ ꯊꯧꯑꯣꯡꯕꯨ ꯒꯦꯁꯇ꯭ꯔꯣꯏꯁꯣꯐꯦꯖꯤꯌꯦꯜ ꯔꯤꯐ꯭ꯂꯦꯛꯁ ꯗꯤꯖꯤꯖ, GERD ꯀꯧꯏ꯫ ꯃꯔꯛ ꯃꯔꯛꯇ GERDꯒꯤ ꯈꯨꯗꯣꯡꯆꯥꯗꯕ ꯃꯥꯌꯣꯛꯅꯔꯕꯗꯤ ꯑꯦꯟꯇꯤꯁꯤꯗ ꯁꯤꯖꯤꯟꯅꯔꯒ ꯅꯠꯇ꯭ꯔꯒꯅ ꯆꯥꯕ ꯊꯛꯄꯒꯤ ꯃꯑꯣꯡ ꯍꯣꯡꯗꯣꯛꯂꯒ ꯐꯍꯟꯕ ꯉꯝꯃꯤ꯫ ꯑꯗꯨꯕꯨ ꯌꯥꯝꯅ ꯇꯣꯏꯅ ꯃꯥꯌꯣꯛꯅꯔꯕꯗꯤ ꯍꯛꯆꯥꯡꯗ ꯈꯨꯗꯣꯡꯆꯥꯗꯕ ꯀꯌꯥꯃꯔꯨꯝ ꯊꯣꯛꯍꯜꯂꯤ꯫ ꯐꯦꯠ ꯌꯥꯝꯅ ꯌꯥꯎꯕ ꯆꯤꯟꯖꯥꯛ ꯇꯣꯏꯅ ꯆꯥꯕꯅ ꯈꯨꯗꯣꯡꯆꯥꯗꯕ ꯑꯁꯤ ꯑꯣꯏꯍꯜꯂꯛꯄꯅꯤ꯫ ꯌꯨꯅꯤꯚꯔꯁꯤꯇꯤ ꯑꯣꯐ ꯃꯦꯔꯤꯂꯦꯟ ꯃꯦꯗꯤꯀꯦꯜ ꯁꯦꯟꯇꯔꯒꯤ ꯔꯤꯄꯣꯔꯠ ꯑꯃꯅ ꯍꯥꯏꯈꯤ, ꯐꯦꯠ ꯃꯔꯥꯡ ꯀꯥꯏꯅ ꯌꯥꯎꯕ ꯆꯤꯟꯖꯥꯛ ꯇꯣꯏꯅ ꯆꯥꯕ ꯃꯇꯝꯗ ꯕ꯭ꯂꯗ ꯄ꯭ꯔꯦꯁꯔ ꯋꯥꯡꯈꯠꯂꯛꯄꯒ ꯂꯣꯏꯅꯅ ꯀꯣꯂꯦꯁꯇꯦꯔꯣꯜ ꯋꯥꯡꯈꯠꯂꯛꯄꯒꯤ, ꯍꯥꯔꯠ ꯗꯤꯖꯤꯖ ꯑꯃꯁꯨꯡ ꯀꯥꯔꯗꯤꯌꯦꯛ ꯑꯦꯔꯦꯁꯀꯤ ꯔꯤꯁꯛ ꯍꯦꯟꯒꯠꯍꯜꯂꯛꯏ꯫ ꯁꯦꯆꯨꯔꯦꯇꯦꯗ ꯐꯦꯠ ꯑꯃꯁꯨꯡ ꯀꯣꯂꯦꯁꯇꯦꯔꯣꯜ ꯃꯔꯥꯡ ꯀꯥꯏꯅ ꯌꯥꯎꯕ ꯆꯤꯟꯖꯥꯛꯁꯤꯡꯗꯤ ꯁꯟꯁꯥ, ꯍꯥꯃꯦꯡꯁꯥ, ꯍꯣꯜ ꯃꯤꯜꯛꯁ, ꯀ꯭ꯔꯤꯝꯁ ꯑꯃꯁꯨꯡ ꯌꯦꯔꯨꯝ ꯃꯃꯨꯠꯅꯆꯤꯡꯕꯅꯤ꯫ ꯃꯐꯝ ꯈꯨꯗꯤꯡ ꯌꯣꯜꯂꯤꯕ ꯀꯨꯀꯤꯁ, ꯀꯦꯛ, ꯆꯤꯞ, ꯀ꯭ꯔꯦꯀꯔ ꯑꯃꯁꯨꯡ ꯐꯥꯁ ꯐꯨꯗꯅꯆꯤꯡꯗ ꯇ꯭ꯔꯥꯟꯁ ꯐꯦꯠ ꯌꯥꯝꯅ ꯌꯥꯎꯏ꯫ ꯌꯥꯔꯤꯕ ꯃꯈꯩ ꯑꯁꯤꯒꯨꯝꯕ ꯃꯈꯜꯒꯤ ꯆꯤꯟꯖꯥꯛ ꯆꯥꯔꯣꯏꯗꯕꯅꯤ ꯍꯥꯏꯅ ꯑꯈꯪ ꯑꯍꯩꯁꯤꯡꯅ ꯃꯌꯥꯝ ꯁꯤꯌꯔ ꯇꯧꯕꯤꯔꯛꯏ꯫ ꯑꯗꯨꯒ ꯃꯌꯥꯝꯅꯁꯨ ꯁꯤꯒꯨꯝꯕ ꯃꯈꯜꯒꯤ ꯍꯛꯆꯥꯡ ꯐꯅꯕꯒꯤꯗꯃꯛꯇ ꯁꯦꯝꯖꯕ ꯚꯤꯗꯤꯑꯣ ꯑꯁꯤ ꯃꯤꯄꯨꯝ ꯈꯨꯗꯤꯡꯃꯛꯇ ꯁꯤꯌꯔ ꯇꯧꯕꯤꯌꯨ꯫ Thank you.